ꯂꯈꯤꯄꯨꯔ ꯑꯣꯟꯂꯥꯏꯟꯅ ꯄꯨꯊꯣꯛꯆꯕ ꯗꯤꯁꯦꯝꯕꯔꯒꯤ ꯇꯥꯡ 5, ꯏꯔꯥꯏ ꯅꯨꯃꯤꯠꯀꯤ ꯈꯣꯝꯖꯤꯟꯕ ꯄꯥꯎ ꯇꯥꯕꯤꯔꯁꯤ꯫ ꯑꯍꯥꯟꯕꯗ ꯃꯔꯨꯑꯣꯏꯕ ꯄꯥꯎ꯫ ꯔꯣꯡꯄꯨꯔ ꯃꯩꯔꯥ ꯀꯃꯤꯇꯤ ꯁꯤꯜꯆꯔꯒꯤ ꯃꯩꯔꯥ ꯄꯥꯏꯕꯤ ꯀꯜꯆꯔꯦꯜ ꯍꯣꯜ ꯎꯗꯥꯔꯕꯣꯟꯒꯤ MLAꯅ ꯁꯪꯒꯥꯈ꯭ꯔꯦ꯫ ꯂꯥꯛꯂꯤꯕ ꯅꯣꯡꯃꯥꯏꯖꯤꯡ ꯅꯨꯃꯤꯠꯇ ꯄꯣꯏꯂꯥꯄꯨꯜꯗ 14ꯁꯨꯕ ꯈ꯭ꯔꯤꯁꯃꯥꯁ ꯂꯤꯇꯔꯦꯔꯤ ꯁꯦꯃꯤꯅꯥꯔ ꯄꯥꯡꯊꯣꯛꯀꯗꯧꯔꯤ꯫ ꯅꯨꯃꯤꯠ ꯅꯤꯅꯤꯒꯤ ꯈꯣꯡꯆꯠꯇ ꯄ꯭ꯔꯙꯥꯟ ꯃꯟꯇ꯭ꯔꯤ ꯅꯔꯦꯟꯗ꯭ꯔ ꯃꯣꯗꯤ ꯂꯥꯛꯂꯤꯕ ꯗꯤꯁꯦꯝꯕꯔꯒꯤ 20 ꯑꯁꯥꯝꯗ ꯂꯥꯛꯀꯗꯧꯔꯤ꯫ ꯑꯋꯥꯡ ꯅꯣꯡꯄꯣꯛ ꯆꯥꯎꯈꯠ ꯊꯧꯔꯥꯡ ꯂꯣꯏꯁꯪ ꯗꯣꯅꯔꯅ ꯂꯝꯗꯝ ꯑꯁꯤꯒꯤꯗꯃꯛ ꯑꯆꯧꯕ ꯄ꯭ꯔꯣꯖꯦꯛ ꯑꯅꯤꯗ ꯑꯌꯥꯕ ꯄꯤꯈ꯭ꯔꯦ꯫ ꯔꯥꯖ꯭ꯌ ꯁꯚꯥꯗ ꯉꯔꯥꯡ ꯁꯦꯟꯇ꯭ꯔꯦꯜ ꯑꯦꯛꯁꯥꯏꯖ ꯑꯦꯃꯦꯟꯗꯃꯦꯟꯠ ꯕꯤꯜ ꯄꯥꯁ ꯇꯧꯈ꯭ꯔꯦ ꯑꯃꯁꯨꯡ ꯇꯦꯖꯄꯨꯔ ꯌꯨꯅꯤꯚꯔꯁꯤꯇꯤꯗ ꯃꯍꯩꯔꯣꯏꯁꯤꯡꯅ VC ꯂꯧꯊꯣꯛꯄꯒꯤ ꯏꯍꯧ ꯃꯈꯥ ꯇꯥꯅ ꯆꯠꯊꯈ꯭ꯔꯦ꯫ ꯍꯧꯖꯤꯛ ꯃꯄꯨꯡ ꯑꯣꯏꯕ ꯄꯥꯎ ꯇꯥꯕꯤꯔꯁꯤ꯫ ꯔꯣꯡꯄꯨꯔ ꯃꯩꯔꯥ ꯀꯃꯤꯇꯤ ꯁꯤꯜꯆꯔꯒꯤ ꯃꯩꯔꯥ ꯄꯥꯏꯕꯤ ꯀꯜꯆꯔꯦꯜ ꯍꯣꯜ ꯉꯔꯥꯡ ꯎꯗꯥꯔꯕꯣꯟꯒꯤ MLA Mihir ꯀꯥꯟꯇꯤ ꯁꯣꯝꯅ ꯍꯧꯅꯕꯤ ꯃꯇꯨꯡ ꯏꯟꯅ ꯔꯤꯕꯣꯟ ꯀꯛꯇꯨꯅ ꯁꯪꯒꯥꯈ꯭ꯔꯦ꯫ ꯍꯣꯜ ꯑꯁꯤ MLAꯒꯤ ꯂꯣꯀꯦꯜ ꯑꯦꯔꯤꯌꯥ ꯗꯤꯕꯦꯂꯞꯃꯦꯟꯠ ꯁ꯭ꯀꯤꯝ 2024-25ꯒꯤ ꯃꯈꯥꯗ ꯁꯥꯈꯤꯕꯅꯤ꯫ ꯁꯪꯒꯥꯕꯒꯤ ꯊꯧꯔꯝ ꯑꯗꯨꯗ ꯊꯤꯡꯒꯨꯖꯝ ꯑꯣꯡꯕꯤ ꯁꯥꯟꯇꯅꯥ, ꯄ꯭ꯔꯁꯤꯗꯦꯟꯠ, ꯔꯣꯡꯄꯨꯔ ꯃꯩꯔꯥ ꯀꯃꯤꯇꯤ, ꯃꯤꯍꯤꯔ ꯀꯥꯟꯇꯤ ꯁꯣꯝ, MLA ꯎꯗꯥꯔꯕꯣꯟ ꯑꯃꯗꯤ ꯀꯃꯤꯇꯤ ꯑꯁꯤꯒꯤ ꯖꯦꯅꯔꯦꯜ ꯁꯦꯀ꯭ꯔꯦꯇꯔꯤ ꯃꯣꯏꯔꯥꯡꯊꯦꯝ ꯑꯣꯡꯕꯤ ꯃꯤꯅꯥ, VP ꯈꯨꯟꯗ꯭ꯔꯥꯛꯄꯝ ꯑꯣꯡꯕꯤ ꯁꯨꯚꯥꯔꯥꯅꯤ, VP ꯈꯨꯟꯗ꯭ꯔꯥꯛꯄꯝ ꯕ꯭ꯔꯣꯖꯦ ꯗꯦꯕꯤ, ꯇ꯭ꯔꯦꯖꯔꯔ ꯈꯣꯝꯗ꯭ꯔꯥꯝ ꯑꯣꯡꯕꯤ ꯊꯣꯏꯕꯤ, ꯑꯦꯛꯁ ꯄ꯭ꯔꯁꯤꯗꯦꯟꯠ ꯃꯣꯏꯔꯥꯡꯊꯦꯝ ꯑꯣꯡꯕꯤ ꯁꯦꯐꯥꯂꯤ, ꯐꯥꯎꯟꯗꯔ ꯁꯦꯀ꯭ꯔꯦꯇꯔꯤ ꯃꯣꯏꯔꯥꯡꯊꯦꯝ ꯑꯣꯡꯕꯤ ꯕꯤꯅꯥꯔꯥꯅꯤ, ꯂꯦꯟ ꯗꯣꯅꯔ ꯌꯥꯝꯕꯦꯝ ꯙꯕꯂꯣ, ꯑꯣꯜ ꯑꯁꯥꯝ ꯃꯅꯤꯄꯨꯔꯤ ꯋꯤꯃꯦꯟ ꯃꯩꯔꯥ ꯄꯥꯏꯕꯤ ꯀꯣꯑꯣꯔꯗꯤꯅꯦꯁꯟ ꯀꯃꯤꯇꯤꯒꯤ ꯑꯦꯛꯁ ꯄ꯭ꯔꯁꯤꯗꯦꯟꯠ ꯍꯔꯤꯄ꯭ꯔꯤꯌꯥ ꯁꯔꯃꯅ ꯃꯊꯪꯁꯤꯠꯅ ꯃꯤꯐꯝ ꯃꯄꯨ, ꯑꯊꯣꯏꯕ ꯃꯤꯊꯨꯡ ꯑꯃꯁꯨꯡ ꯏꯀꯥꯏ ꯈꯨꯝꯅꯕ ꯃꯤꯊꯨꯡꯁꯤꯡ ꯑꯣꯏꯅ ꯐꯝꯕꯥꯛꯊꯛꯇ ꯂꯩꯇꯦꯡꯈꯤ꯫ ꯊꯧꯔꯝꯒ ꯃꯔꯤ ꯂꯩꯅꯅ ꯋꯥ ꯉꯥꯡꯂꯗꯨꯅ MLA Mihir ꯀꯥꯟꯇꯤ ꯁꯣꯝꯅ ꯃꯅꯤꯄꯨꯔꯤ ꯖꯥꯇꯤꯒꯤ ꯂꯩꯔꯤꯕ ꯃꯩꯔꯥ ꯄꯥꯏꯕꯤꯁꯤꯡꯒꯤ ꯊꯕꯛ ꯊꯧꯔꯝꯁꯤꯡ ꯑꯁꯤ ꯑꯩꯍꯥꯛꯁꯨ ꯎꯔꯦ꯫ ꯃꯩꯔꯥ ꯄꯥꯏꯕꯤꯁꯤꯡꯅ ꯁꯃꯥꯖ ꯑꯁꯤꯗ ꯂꯧꯔꯤꯕ ꯊꯧꯗꯥꯡ ꯑꯁꯤ ꯌꯥꯝꯅꯃꯛ ꯊꯥꯒꯠꯅꯤꯡꯉꯥꯏꯅꯤ ꯍꯥꯏꯈꯤꯕꯒ ꯂꯣꯏꯅꯅ ꯃꯍꯥꯛꯅꯁꯨ ꯑꯉꯝꯕ ꯊꯥꯛꯇ ꯖꯥꯇꯤ ꯙꯔꯃ ꯀꯥꯏꯗꯅ ꯃꯤꯌꯥꯝꯒꯤ ꯌꯥꯏꯐꯅꯕ ꯍꯣꯠꯅꯔꯤ꯫ ꯉꯁꯤ ꯁꯪꯒꯥꯔꯤꯕ ꯍꯣꯜ ꯑꯁꯤ ꯃꯈꯥ ꯇꯥꯅ ꯁꯤꯂꯤꯡ ꯍꯥꯞꯆꯤꯟꯅꯅꯕ ꯑꯃꯗꯤ ꯇꯣꯏꯂꯦꯠ ꯁꯥꯅꯕꯁꯨ ꯍꯣꯠꯅꯔꯒꯅꯤ ꯍꯥꯏꯅ MLAꯅ ꯊꯥꯖꯕ ꯄꯤꯔꯝꯈꯤ꯫ ꯃꯩꯔꯥ ꯄꯥꯏꯕꯤ ꯀꯃꯤꯇꯤ ꯑꯁꯤꯒꯤ ꯄ꯭ꯔꯁꯤꯗꯦꯟꯠ ꯊꯦꯡꯒꯨꯖꯝ ꯑꯣꯡꯕꯤ ꯁꯥꯟꯇꯅꯥꯅ ꯍꯣꯜ ꯑꯁꯤ ꯁꯥꯅꯅꯕ ꯍꯣꯠꯅꯕꯗ ꯑꯋꯥ ꯑꯅꯥ ꯊꯤꯗꯅ ꯍꯣꯠꯅꯕꯤꯈꯤꯕ ꯃꯣꯏꯔꯥꯡꯊꯦꯝ ꯅꯟꯗꯕꯥꯕꯨ, ꯊꯦꯡꯒꯨꯖꯝ ꯄ꯭ꯔꯦꯝꯀꯨꯃꯥꯔ, ꯃꯩꯅꯝ ꯄꯨꯔꯅꯖꯤꯠ, ꯃꯩꯅꯝ ꯁꯔꯠ, ꯃꯣꯏꯔꯥꯡꯊꯦꯝ ꯑꯁꯣꯛ ꯀꯨꯃꯥꯔꯅꯆꯤꯡꯕ ꯃꯤꯑꯣꯏꯁꯤꯡꯕꯨ ꯃꯍꯥꯛꯅ ꯊꯥꯒꯠꯄ ꯐꯣꯡꯗꯣꯛꯈꯤ꯫ ꯃꯇꯨꯡꯗꯁꯨ ꯔꯣꯡꯄꯨꯔ ꯈꯨꯡꯒꯪ ꯑꯁꯤꯒꯤ ꯃꯤꯌꯥꯝꯅ ꯁꯄꯣꯔꯠ ꯇꯧꯕꯤꯌꯨ ꯍꯥꯏꯖꯈꯤ꯫ ꯂꯣꯏꯅꯅ ꯑꯣꯜ ꯑꯁꯥꯝ ꯃꯅꯤꯄꯨꯔꯤ ꯋꯤꯃꯦꯟ ꯃꯩꯔꯥ ꯄꯥꯏꯕꯤ ꯀꯣꯑꯣꯔꯗꯤꯅꯦꯁꯟ ꯀꯃꯤꯇꯤꯅ ꯁꯤꯟꯗꯨꯅ ꯍꯟꯗꯛ ꯔꯥꯝꯅꯒꯔ ꯕꯦꯔꯥꯈꯥꯜꯗ ꯄꯥꯡꯊꯣꯛꯀꯗꯧꯔꯤꯕ 86ꯁꯨꯕ ꯅꯨꯄꯤ ꯂꯥꯟ ꯅꯤꯡꯁꯤꯡ ꯅꯨꯃꯤꯠ ꯑꯁꯤꯗꯁꯨ ꯃꯤꯌꯥꯝꯗ ꯁꯔꯨꯛ ꯌꯥꯃꯤꯟꯅꯁꯤ ꯍꯥꯏꯅꯁꯨ ꯃꯍꯥꯛꯅ ꯍꯥꯏꯖꯈꯤ꯫ সুদূর মণিপুরে আমরা দেখেছি এই সংগঠন অত্যন্ত সক্রিয়। মণিপুর সমাজের মহিলারা সমাজে সচেতনতা, সামাজিক স্তরে কাজ করে থাকেন। আর ওনাদের কাজ আজকে নতুন নয়। আমি অনেক বাল্য জীবন থেকে শুনেছি যেভাবে সমাজকে শুধরাবার জন্য ওনাদের কাজ এবং সামাজিক সংগঠন বিভিন্ন দায়িত্বে থাকা, বিভিন্নভাবে আমরা দেখেছি মহিলা সক্রিয়, যেটা আমার সরকারও চাচ্ছে। নারী শক্তি, মেয়েদের কাছে যে শক্তি অর্পণ, মাননীয় মোদিজির নেতৃত্বে যে সরকার চলছে, মহিলারা স্বনির্ভর হওয়ার জন্য বিভিন্ন দায়িত্ব প্রদান করা হয়েছে। আমি জানা মতে মণিপুরে অনেক সময় এত ড্রাগ অ্যাডিক্টেড সহ বিভিন্ন অ্যালকোহলিক এফেক্ট সমাজকে বিচ্ছিন্ন করে রেখেছিল, সমাজ ব্যবস্থাকে চুরমার করে রেখেছিল। আর সেই সমাজকে একত্রিত করা, সমাজের বিভিন্ন যে কুপ্রথা বা কুকাজগুলোকে রক্ষা করার জন্য মৈরা পাইবির যথেষ্ট ভূমিকা রয়েছে। ꯃꯇꯝ ꯄꯨꯝꯅꯃꯛꯇ ꯉꯁꯤ ꯑꯁꯨꯃꯥꯏꯅ ꯁꯄꯣꯔꯠ ꯇꯧꯕꯤꯔꯤ, ꯁꯨꯃꯥꯏꯅ ꯑꯩꯈꯣꯏ ꯔꯣꯡꯄꯨꯔ ꯃꯩꯔꯥ ꯀꯃꯤꯇꯤꯕꯨ ꯃꯇꯝ ꯂꯦꯞꯄ ꯈꯤꯕꯤꯛꯇ ꯁꯄꯣꯔꯠ ꯇꯧꯕꯤꯌꯨ, ꯉꯥꯛ ꯁꯦꯟꯕꯤꯌꯨ ꯍꯥꯏꯅ ꯃꯤꯌꯥꯝꯒꯤ ꯃꯐꯝꯗ ꯑꯩꯍꯥꯛꯅ ꯀꯣꯛ ꯅꯣꯟꯅ ꯈꯨꯔꯨꯝꯖꯔꯤ꯫ ꯃꯇꯝ ꯁꯥꯡꯅ ꯔꯣꯡꯄꯨꯔ ꯃꯩꯔꯥ ꯀꯃꯤꯇꯤꯁꯤ ꯍꯤꯡꯅꯅꯕꯒꯤꯁꯨ ꯃꯤꯌꯥꯝꯒꯤ ꯃꯐꯝꯗ ꯅꯤꯡꯁꯤꯡꯖꯔꯤ꯫ ꯑꯩꯈꯣꯏꯁꯨ ꯃꯇꯝ ꯈꯔꯒꯤ ꯃꯇꯨꯡꯗ ꯑꯆꯧꯕ ꯃꯤꯐꯝ ꯖꯦꯅꯔꯦꯜ ꯃꯤꯇꯤꯡ ꯀꯧꯖꯒꯦ꯫ ꯉꯁꯤꯗꯤ ꯃꯤꯇꯤꯡ ꯑꯃ ꯇꯧꯐꯝꯒꯤ ꯈꯨꯗꯣꯡꯆꯥꯕꯗꯨ ꯉꯁꯤ ꯑꯩꯈꯣꯏꯒꯤ ꯃꯐꯝꯗ ꯂꯩꯖꯔꯕꯅꯤꯅ, ꯃꯐꯝꯁꯤꯃꯛꯇꯗ ꯖꯦꯅꯔꯦꯜ ꯃꯤꯇꯤꯡ ꯑꯊꯨꯕ ꯃꯇꯝꯗ ꯀꯧꯖꯒꯅꯤ꯫ ꯖꯦꯅꯔꯦꯜ ꯃꯤꯇꯤꯡ ꯑꯗꯨꯗ ꯈꯨꯡꯒꯪꯁꯤꯒꯤ ꯂꯩꯕꯤꯔꯤꯕ ꯈ꯭ꯋꯥꯏ ꯈꯤꯕꯦꯛꯅ ꯃꯇꯝ ꯆꯥꯅ ꯂꯥꯛꯄꯤꯗꯨꯅ ꯃꯤꯐꯝ ꯑꯗꯨꯕꯨ ꯁꯔꯨꯛ ꯌꯥꯕꯤꯌꯨ, ꯃꯄꯨꯡ ꯐꯥꯍꯟꯕꯤꯌꯨ ꯍꯥꯏꯅ ꯃꯤꯌꯥꯝꯒꯤ ꯃꯐꯝꯗ ꯈꯨꯔꯨꯝꯖꯔꯤ꯫ ꯂꯥꯛꯂꯤꯕ ꯗꯤꯁꯦꯝꯕꯔꯒꯤ 14 ꯅꯣꯡꯃꯥꯏꯖꯤꯡ ꯅꯨꯃꯤꯠꯇ ꯄꯣꯏꯂꯥꯄꯨꯜ ꯕꯦꯞꯇꯤꯁ ꯆꯔꯆꯀꯤ ꯃꯅꯥꯛꯇ 14ꯁꯨꯕ ꯈ꯭ꯔꯤꯁꯃꯥꯁ ꯂꯤꯇꯔꯦꯔꯤ ꯁꯦꯃꯤꯅꯥꯔ ꯄꯥꯡꯊꯣꯛꯅꯕ ꯊꯧꯔꯥꯡ ꯇꯧꯔꯤ꯫ ꯈ꯭ꯔꯤꯁꯃꯥꯁ ꯊꯧꯔꯝꯒ ꯃꯔꯤ ꯂꯩꯅꯅ ꯄꯥꯡꯊꯣꯛꯀꯗꯧꯔꯤꯕ ꯁꯥꯍꯤꯇ꯭ꯌ ꯈꯟꯅ ꯅꯩꯅꯕꯒꯤ ꯊꯧꯔꯝ ꯑꯁꯤ ꯑꯂꯤꯄꯨꯔ ꯕꯦꯞꯇꯤꯁ ꯁꯤꯡꯂꯨꯞꯅ ꯁ꯭ꯄꯣꯟꯁꯔ ꯇꯧꯕꯅꯤ꯫ ꯅꯨꯃꯤꯠ ꯑꯁꯤꯒꯤ ꯅꯨꯡꯊꯤꯜꯒꯤ ꯄꯨꯡ 12:30 ꯇꯥꯕ ꯃꯇꯝꯗꯒꯤ ꯍꯧꯒꯗꯕ ꯊꯧꯔꯝ ꯑꯁꯤꯗ ꯗꯥꯛꯇꯔ ꯐꯨꯔꯤꯁꯥꯕꯝ ꯕꯤꯔꯃꯅꯤ, ꯁꯥꯍꯤꯇ꯭ꯌ ꯚꯨꯁꯟ ꯑꯥꯏ.ꯑꯦꯁ. ꯊꯤꯡꯒꯣꯝ ꯑꯃꯁꯨꯡ ꯗꯥꯛꯇꯔ ꯈꯦꯇ꯭ꯔꯤꯃꯌꯨꯝ ꯅꯣꯕꯤꯟꯅ ꯃꯊꯪꯁꯤꯠꯅ ꯑꯊꯣꯏꯕ ꯃꯤꯊꯨꯡ, ꯏꯀꯥꯏ ꯈꯨꯝꯅꯖꯕ ꯃꯤꯊꯨꯡ ꯑꯃꯁꯨꯡ ꯃꯤꯐꯝ ꯃꯄꯨ ꯑꯣꯏꯅ ꯁꯔꯨꯛ ꯌꯥꯒꯅꯤ꯫ ꯁꯦꯃꯤꯅꯥꯔ ꯑꯁꯤꯒꯤ ꯁꯔꯨꯛ ꯑꯃ ꯑꯣꯏꯅ ꯑꯍꯣꯡꯕꯝ ꯍꯔꯤꯇꯣꯝꯕꯤꯒꯤ ꯁꯩꯔꯦꯡ ꯏꯔꯝꯗꯝ ꯑꯁꯥꯝ ꯑꯃꯁꯨꯡ ꯋꯥꯍꯦꯡꯕꯝ ꯕꯤꯗ꯭ꯌꯥꯄꯇꯤꯒꯤ ꯁꯩꯔꯦꯡ ꯄꯣꯛꯅꯐꯝꯒꯤ ꯃꯔꯝꯗ ꯅꯦꯍꯔꯨ ꯀꯣꯂꯦꯖ ꯄꯣꯏꯂꯥꯄꯨꯜꯒꯤ ꯑꯦꯁꯤꯁꯇꯦꯟꯠ ꯄ꯭ꯔꯣꯐꯦꯁꯔ ꯗꯥꯛꯇꯔ ꯁꯥꯒꯄꯝ ꯃꯦꯔꯤꯅꯥꯅ ꯅꯩꯅꯕꯤꯒꯅꯤ꯫ ꯑꯗꯨꯒ ꯂꯥꯏꯔꯩꯂꯥꯛꯄꯝ ꯆꯝꯄꯥꯂꯥꯜꯒꯤ ꯋꯥꯔꯤ ꯃꯆꯥ ꯁꯅꯥ ꯃꯆꯨꯒꯤ ꯃꯉꯥꯜꯒꯤ ꯃꯔꯝꯗ ꯁꯥꯍꯤꯇ꯭ꯌ ꯚꯨꯁꯟ ꯑꯥꯏ.ꯑꯦꯁ. ꯊꯤꯡꯒꯣꯝꯅ ꯅꯩꯅꯕꯤꯒꯅꯤ꯫ ꯊꯧꯔꯝ ꯑꯁꯤꯒꯤ ꯁꯔꯨꯛ ꯑꯃ ꯑꯣꯏꯅ ꯑꯍꯣꯡꯕꯝ ꯍꯔꯤꯇꯣꯝꯕꯤꯒꯤ ꯁꯩꯔꯦꯡ ꯂꯥꯏꯔꯤꯛ ꯂꯣꯏꯈꯤꯗ꯭ꯔꯕ ꯁꯩꯔꯦꯡ ꯃꯥꯏꯈꯨꯝ ꯍꯥꯡꯒꯅꯤ꯫ ꯂꯣꯏꯅꯅ ꯅꯨꯡꯊꯤꯜ ꯄꯨꯡ 4ꯗꯒꯤꯅ 5 ꯐꯥꯎꯕ ꯀꯕꯤ ꯁꯝꯃꯦꯂꯟ ꯄꯥꯡꯊꯣꯛꯀꯅꯤ꯫ ꯊꯧꯔꯝ ꯑꯁꯤꯗ ꯁꯥꯍꯤꯇ꯭ꯌꯕꯨ ꯅꯨꯡꯁꯤꯕ ꯃꯔꯨꯞ ꯃꯄꯥꯡꯁꯤꯡꯅ ꯂꯦꯡꯕꯤꯔꯛꯇꯨꯅ ꯁꯔꯨꯛ ꯌꯥꯕꯤꯔꯅꯕ ꯁꯤꯜꯂꯤ ꯂꯥꯡꯂꯤꯕꯒꯤ ꯃꯥꯏꯀꯩꯗꯒꯤ ꯗꯥꯛꯇꯔ ꯈꯦꯇ꯭ꯔꯤꯃꯌꯨꯝ ꯅꯣꯕꯤꯟꯅ ꯐꯣꯡꯗꯣꯔꯛꯂꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤ ꯂꯥꯛꯂꯤꯕ ꯗꯤꯁꯦꯝꯕꯔꯒꯤ 20ꯗ ꯑꯁꯥꯝꯗ ꯅꯨꯃꯤꯠ ꯅꯤꯅꯤꯒꯤ ꯈꯣꯡꯆꯠꯇ ꯂꯥꯛꯀꯗꯕ ꯑꯁꯤꯒ ꯃꯔꯤ ꯂꯩꯅꯅ ꯑꯁꯥꯝꯒꯤ ꯁꯤ.ꯑꯦꯝ.ꯅ ꯁꯦꯝ ꯁꯥꯕꯒꯤ ꯊꯕꯛꯁꯤꯡ ꯌꯦꯡꯁꯤꯟꯈ꯭ꯔꯦ꯫ ꯄꯤ.ꯑꯦꯝ. ꯃꯣꯗꯤꯅ ꯒꯧꯍꯥꯇꯤꯒꯤ ꯂꯣꯛꯄ꯭ꯔꯤꯌ ꯒꯣꯄꯤꯅꯥꯊ ꯕꯣꯔꯗꯣꯂꯣꯏ ꯏꯟꯇꯔꯅꯦꯁꯅꯦꯜ ꯑꯦꯌꯔꯄꯣꯔꯠꯀꯤ ꯑꯅꯧꯕ ꯇꯔꯃꯤꯅꯦꯜ ꯕꯤꯜꯗꯤꯡ ꯁꯪꯒꯥꯒꯅꯤ ꯑꯃꯁꯨꯡ ꯑꯁꯥꯝꯒꯤ ꯑꯍꯥꯟꯕ ꯆꯤꯐ ꯃꯤꯅꯤꯁꯇꯔ ꯑꯣꯏꯈꯤꯕ ꯂꯣꯀꯄ꯭ꯔꯤꯌ ꯒꯣꯄꯤꯅꯥꯊ ꯕꯣꯔꯗꯣꯂꯣꯏꯒꯤ ꯃꯤꯇꯝ ꯑꯃꯁꯨ ꯃꯥꯏꯈꯨꯝ ꯍꯥꯡꯒꯅꯤ꯫ ꯂꯣꯏꯅꯅ ꯅꯥꯝꯔꯨꯞꯇ ꯑꯦꯃꯣꯅꯤꯌꯥ ꯌꯨꯔꯤꯌꯥ ꯀꯝꯄ꯭ꯂꯦꯛꯁꯀꯤ ꯎꯔꯦꯞ ꯎꯌꯨꯡꯁꯨ ꯃꯍꯥꯛꯅ ꯇꯝꯕꯤꯔꯝꯒꯅꯤ꯫ ꯑꯋꯥꯡ ꯅꯣꯡꯄꯣꯛ ꯆꯥꯎꯈꯠ ꯊꯧꯔꯥꯡ ꯂꯣꯏꯁꯪ, ꯃꯤꯅꯤꯁꯇ꯭ꯔꯤ ꯑꯣꯐ ꯗꯣꯅꯔꯅ ꯄ꯭ꯔꯙꯥꯟ ꯃꯟꯇ꯭ꯔꯤꯒꯤ ꯄꯤ.ꯑꯦꯝ. ꯗꯤꯚꯥꯏꯟ ꯁ꯭ꯀꯤꯝꯒꯤ ꯃꯈꯥꯗ ꯂꯝꯗꯝ ꯑꯁꯤꯒꯤꯗꯃꯛ ꯂꯨꯄꯥ ꯀ꯭ꯔꯣꯔ 135ꯒ ꯂꯥꯈ 53ꯒꯤ ꯄ꯭ꯔꯣꯖꯦꯛ ꯑꯅꯤꯗ ꯑꯌꯥꯕ ꯄꯤꯈ꯭ꯔꯦ꯫ ꯃꯨꯈ꯭ꯌ ꯃꯟꯇ꯭ꯔꯤ ꯗꯥꯛꯇꯔ ꯍꯤꯃꯟꯇ ꯕꯤꯁ꯭ꯋ ꯁꯔꯃꯅ ꯉꯔꯥꯡ ꯇꯥꯃꯨꯜꯄꯨꯔꯗ ꯂꯩꯕ ꯁꯦꯜꯐ ꯍꯦꯜꯞ ꯒ꯭ꯔꯨꯞꯀꯤ ꯅꯨꯄꯤ 35,000 ꯍꯦꯟꯕꯗ ꯃꯨꯈ꯭ꯌ ꯃꯟꯇ꯭ꯔꯤ ꯃꯍꯤꯂꯥ ꯎꯗ꯭ꯌꯃꯤꯇꯥ ꯁ꯭ꯀꯤꯝꯒꯤ ꯃꯈꯥꯗ ꯂꯨꯄꯥ 10,000 ꯇꯧꯗꯨꯅ ꯆꯦꯛ ꯌꯦꯟꯊꯣꯛꯄꯒꯤ ꯊꯧꯔꯝꯗ ꯃꯍꯥꯛꯅ ꯋꯥꯐꯝ ꯑꯁꯤ ꯐꯣꯡꯗꯣꯛꯈꯤꯕꯅꯤ꯫ ꯄ꯭ꯔꯣꯖꯦꯛ ꯑꯅꯤ ꯑꯁꯤꯅ ꯑꯁꯥꯝ ꯌꯥꯎꯅ ꯑꯋꯥꯡ ꯅꯣꯡꯄꯣꯛꯀꯤ ꯔꯥꯖ꯭ꯌꯁꯤꯡꯗ ꯀꯥꯟꯅꯕ ꯄꯤꯔꯒꯅꯤ꯫ ꯑꯍꯥꯟꯕ ꯄ꯭ꯔꯣꯖꯦꯛ ꯑꯁꯤꯒꯤ ꯃꯈꯥꯗ ꯑꯋꯥꯡ ꯅꯣꯡꯄꯣꯛ ꯂꯝꯗꯝꯒꯤ ꯋꯥ ꯑꯃꯗꯤ ꯎ ꯋꯥꯅ ꯁꯥꯕ ꯄꯣꯠꯂꯝꯁꯤꯡ ꯃꯄꯥꯟ ꯂꯩꯕꯥꯛꯇ ꯊꯥꯗꯣꯛꯄꯗ ꯂꯥꯏꯍꯟꯅꯅꯕꯒꯤ North East Cane and Bamboo Development Councilꯅ ꯊꯕꯛ ꯄꯥꯏꯈꯠꯀꯅꯤ꯫ ꯑꯗꯨꯒ ꯑꯅꯤꯁꯨꯕ ꯄ꯭ꯔꯣꯖꯦꯛꯀꯤ ꯃꯈꯥꯗ ꯑꯁꯥꯝ ꯑꯃꯗꯤ ꯇ꯭ꯔꯤꯄꯨꯔꯥꯗ ꯑꯒꯔ ꯄꯥꯝꯕꯤ ꯄꯨꯊꯣꯛꯄꯒꯤ ꯂꯝꯗ ꯆꯥꯎꯈꯠꯅꯅꯕ ꯊꯕꯛ ꯄꯥꯏꯈꯠꯀꯅꯤ ꯑꯃꯗꯤ ꯑꯋꯥꯡ ꯅꯣꯡꯄꯣꯛ ꯑꯦꯒ꯭ꯔꯤꯀꯜꯆꯔꯦꯜ ꯃꯥꯔꯀꯦꯇꯤꯡ ꯀꯣꯑꯣꯄꯔꯦꯁꯟ ꯂꯤꯃꯤꯇꯦꯗꯅ ꯊꯕꯛ ꯑꯁꯤ ꯄꯥꯏꯈꯠꯀꯅꯤ ꯍꯥꯏꯔꯤ꯫ ꯔꯥꯖ꯭ꯌ ꯁꯚꯥꯗꯁꯨ ꯉꯔꯥꯡ ꯁꯦꯟꯇ꯭ꯔꯦꯜ ꯑꯦꯛꯁꯥꯏꯖ ꯑꯦꯃꯦꯟꯗꯃꯦꯟꯠ ꯕꯤꯜ ꯄꯥꯁ ꯇꯧꯈ꯭ꯔꯦ꯫ ꯂꯣꯛ ꯁꯚꯥꯅ ꯍꯥꯟꯅꯅ ꯄꯥꯁ ꯇꯧꯈ꯭ꯔꯕ ꯕꯤꯜ ꯑꯁꯤ ꯍꯧꯖꯤꯛ ꯄꯥꯔꯂꯤꯌꯥꯃꯦꯟꯠꯅ ꯑꯌꯥꯕ ꯄꯤꯈ꯭ꯔꯦ꯫ ꯕꯤꯜ ꯑꯁꯤꯅ GSTꯒꯤ ꯁꯦꯁꯀꯤ ꯃꯇꯝ ꯂꯣꯏꯔꯕꯁꯨ ꯍꯤꯗꯥꯛ ꯃꯅꯥꯒ ꯃꯔꯤ ꯂꯩꯅꯕ ꯄꯣꯠꯂꯝꯁꯤꯡꯗ ꯑꯦꯛꯁꯥꯏꯖ ꯗ꯭ꯌꯨꯇꯤ ꯊꯝꯕꯒꯤ ꯑꯌꯥꯕ ꯄꯤꯔꯒꯅꯤ꯫ ꯁꯦꯜ ꯊꯨꯝꯒꯤ ꯃꯟꯇ꯭ꯔꯤ ꯅꯤꯔꯃꯂꯥ ꯁꯤꯇꯥꯔꯥꯃꯟꯅ ꯍꯥꯏ, ꯕꯤꯜ ꯑꯁꯤ ꯄꯥꯁ ꯇꯧꯕ ꯑꯁꯤꯅ ꯂꯩꯉꯥꯛꯀꯤ ꯔꯦꯚꯤꯅ꯭ꯌꯨ ꯍꯦꯟꯒꯠꯍꯟꯕ ꯈꯛꯇ ꯅꯠꯇꯅ ꯍꯤꯗꯥꯛ ꯃꯅꯥ ꯁꯤꯖꯤꯟꯅꯕ ꯍꯟꯊꯍꯟꯕꯗꯁꯨ ꯃꯇꯦꯡ ꯄꯥꯡꯂꯒꯅꯤ ꯍꯥꯏꯈꯤ꯫ ꯑꯣꯄꯣꯖꯤꯁꯟ ꯄꯥꯔꯇꯤꯒꯤ ꯃꯦꯝꯕꯔ ꯈꯔꯅ ꯕꯤꯜ ꯑꯁꯤꯒꯤ ꯃꯥꯌꯣꯛꯇ ꯂꯥꯎ ꯈꯣꯡꯕ ꯇꯧꯈ꯭ꯔꯕꯁꯨ ꯑꯔꯣꯏꯕ ꯚꯣꯏꯁ ꯚꯣꯠꯇ ꯕꯤꯜ ꯑꯁꯤ ꯄꯥꯁ ꯇꯧꯈꯤ꯫ ꯄꯟꯕ ꯌꯥꯏ, GST compensation ꯁꯦꯁ ꯑꯁꯤ GSTꯒꯤ ꯃꯊꯛꯇ ꯂꯧꯕ ꯑꯍꯦꯟꯕ ꯇꯦꯛꯁꯅꯤ꯫ ꯏꯪ ꯀꯨꯝꯖꯥ 2017ꯇ ꯚꯥꯔꯠꯇ GST ꯆꯠꯅꯕ ꯍꯧꯕꯗ ꯔꯥꯖ꯭ꯌꯁꯤꯡꯒꯤ ꯁꯦꯜ ꯊꯨꯝꯒꯤ ꯔꯦꯚꯤꯅ꯭ꯌꯨ ꯍꯟꯊꯔꯛꯄ ꯌꯥꯏ ꯈꯟꯗꯨꯅ ꯀꯦꯟꯗ꯭ꯔꯒꯤ ꯂꯩꯉꯥꯛꯅ ꯔꯥꯖ꯭ꯌꯁꯤꯡꯗ ꯃꯗꯨ ꯃꯦꯟꯈꯠꯅꯅꯕꯒꯤ ꯋꯥꯐꯝ ꯊꯝꯈꯤ꯫ ꯃꯁꯤ ꯃꯦꯟꯈꯠꯅꯅꯕꯒꯤꯗꯃꯛ ꯂꯛꯖꯔꯤ ꯀꯥꯔ, ꯍꯤꯗꯥꯛ ꯃꯅꯥꯅꯆꯤꯡꯕ ꯄꯣꯠꯂꯝꯁꯤꯡꯗ ꯁꯦꯁ ꯍꯥꯏꯅ ꯑꯍꯦꯟꯕ ꯇꯦꯛꯁ ꯑꯁꯤ ꯊꯝꯗꯨꯅ ꯈꯣꯝꯖꯤꯜꯂꯝꯃꯤ꯫ ꯔꯥꯖ꯭ꯌꯒꯤ ꯄꯟꯆꯥꯌꯠ, ꯈꯨꯡꯒꯪ ꯆꯥꯎꯈꯠ ꯊꯧꯔꯥꯡ, ꯖꯨꯗꯤꯁꯤꯌꯦꯜ, ꯖꯦꯅꯔꯦꯜ ꯑꯦꯗꯃꯤꯅꯤꯁꯇ꯭ꯔꯦꯁꯟ ꯑꯃꯁꯨꯡ ꯇꯨꯔꯤꯖꯝ ꯃꯟꯇ꯭ꯔꯤ ꯔꯟꯖꯤꯠ ꯀꯨꯃꯥꯔ ꯗꯥꯁ ꯅꯨꯃꯤꯠ ꯍꯨꯝꯅꯤꯒꯤ ꯕꯔꯥꯛ ꯇꯝꯄꯥꯛꯀꯤ ꯈꯣꯡꯆꯠꯇ ꯍꯌꯦꯡ ꯊꯥꯡꯖ ꯅꯨꯃꯤꯠꯇ ꯁꯤꯜꯆꯔꯗ ꯊꯨꯡꯂꯔꯒꯅꯤ꯫ ꯁꯤꯜꯆꯔꯗ ꯇꯣꯉꯥꯟ ꯇꯣꯉꯥꯟꯕ ꯊꯧꯔꯝꯗ ꯃꯍꯥꯛ ꯁꯔꯨꯛ ꯌꯥꯔꯕ ꯃꯇꯨꯡ ꯁ꯭ꯔꯤꯚꯨꯃꯤ ꯖꯤꯂꯥꯗ ꯆꯠꯀꯅꯤ꯫ ꯃꯇꯨꯡꯗ ꯅꯣꯡꯃꯥꯏꯖꯤꯡ ꯅꯨꯃꯤꯠꯇ ꯍꯩꯂꯥꯀꯥꯟꯗꯤꯗ ꯆꯠꯈꯤꯒꯅꯤ꯫ ꯅꯣꯡꯃꯥꯏꯖꯤꯡ ꯅꯨꯃꯤꯠ ꯁꯤꯜꯆꯔꯗ ꯂꯩꯔꯕ ꯃꯇꯨꯡ ꯃꯊꯪꯒꯤ ꯅꯨꯃꯤꯠ ꯒꯧꯍꯥꯇꯤꯗ ꯍꯟꯈꯤꯒꯅꯤ ꯍꯥꯏꯔꯤ꯫ Assam State Cooperative Agricultural and Rural Development Bank, ꯑꯦꯁꯀꯥꯔꯗꯀꯤ ꯍꯩꯂꯥꯀꯥꯟꯗꯤ branch manager Ashok Chandra ꯃꯤꯇ꯭ꯔꯕꯨ ꯅꯤꯌꯣꯝ ꯆꯨꯝꯗꯅ ꯁꯦꯜ ꯊꯨꯝ ꯁꯤꯖꯤꯟꯅꯕꯒꯤ ꯃꯔꯥꯜꯗ ꯉꯔꯥꯡ ꯐꯥꯖꯤꯟꯈ꯭ꯔꯦ꯫ ꯍꯩꯂꯥꯀꯥꯟꯗꯤ ꯖꯤꯂꯥꯗ ꯂꯩꯕ ꯑꯦꯁꯀꯥꯔꯗ ꯕꯦꯡꯛ ꯑꯁꯤ ꯍꯧꯈꯤꯕ ꯆꯍꯤ ꯑꯃꯔꯣꯝ ꯆꯨꯞꯅ ꯊꯤꯡꯖꯤꯟꯗꯨꯅ ꯂꯥꯛꯄꯅ ꯀꯁꯇꯃꯔ ꯀꯌꯥꯃꯔꯣꯝ ꯃꯈꯣꯏꯅ ꯍꯥꯞꯆꯤꯟꯈꯤꯕ ꯁꯦꯟꯐꯝ ꯕꯦꯡꯛ ꯑꯁꯤꯗꯒꯤ ꯂꯧꯊꯣꯛꯄ ꯉꯝꯗꯅ ꯑꯋꯥꯕ ꯃꯥꯌꯣꯛꯅꯔꯤ꯫ ꯄꯥꯎ ꯑꯁꯤꯒꯤ ꯃꯇꯨꯡ ꯏꯟꯅ, ꯍꯩꯂꯥꯀꯥꯟꯗꯤ ꯕ꯭ꯔꯥꯟꯆ ꯑꯁꯤꯗ ꯃꯤꯌꯥꯝꯒꯤ ꯂꯨꯄꯥ ꯀ꯭ꯔꯣꯔ 8 ꯔꯣꯝꯒꯤ ꯊꯝꯈꯤꯕ ꯁꯦꯟꯐꯝ ꯕꯦꯡꯛꯅ ꯍꯟꯗꯣꯛꯇ꯭ꯔꯤ ꯍꯥꯏꯅ ꯃꯔꯥꯜ ꯁꯤꯔꯤ꯫ ꯇꯦꯖꯄꯨꯔ ꯌꯨꯅꯤꯚꯔꯁꯤꯇꯤꯗ ꯃꯍꯩꯔꯣꯏꯁꯤꯡꯅ ꯚꯥꯏꯁ ꯆꯥꯟꯁꯦꯂꯔ ꯁꯝꯚꯨꯅꯥꯊ ꯁꯤꯡꯍꯕꯨ ꯂꯧꯊꯣꯛꯅꯅꯕ ꯇꯧꯔꯤꯕ ꯏꯍꯧ ꯑꯁꯤ ꯉꯔꯥꯡꯁꯨ ꯃꯈꯥ ꯆꯠꯊꯈ꯭ꯔꯦ꯫ ꯃꯍꯩꯔꯣꯏꯁꯤꯡꯒꯤ ꯏꯍꯧ ꯑꯁꯤꯅ ꯌꯨꯅꯤꯚꯔꯁꯤꯇꯤꯒꯤ ꯊꯕꯛ ꯊꯧꯔꯝ ꯀꯌꯥꯗ ꯑꯀꯥꯏꯕ ꯊꯣꯛꯈ꯭ꯔꯦ꯫ ꯑꯁꯥꯝꯒꯤ ꯆꯤꯐ ꯃꯤꯅꯤꯁꯇꯔ ꯍꯤꯃꯟꯇ ꯕꯤꯁ꯭ꯋ ꯁꯔꯃꯅ ꯀꯦꯟꯗ꯭ꯔꯒꯤ ꯃꯍꯩ ꯃꯁꯤꯡꯒꯤ ꯃꯟꯇ꯭ꯔꯤ ꯙꯔꯃꯦꯟꯗ꯭ꯔ ꯄ꯭ꯔꯙꯥꯟꯒ ꯋꯥꯔꯤ ꯁꯥꯟꯅꯈ꯭ꯔꯦ ꯑꯃꯁꯨꯡ ꯐꯤꯕꯝ ꯑꯁꯤ ꯌꯦꯡꯁꯤꯟꯅꯅꯕ ꯄ꯭ꯔꯣ ꯚꯥꯏꯁ ꯆꯥꯟꯁꯦꯂꯔ ꯑꯃ ꯑꯊꯨꯕ ꯃꯇꯝꯗ ꯊꯝꯕꯤꯅꯕ ꯍꯥꯏꯖꯈ꯭ꯔꯦ꯫ ꯃꯍꯩꯔꯣꯏꯁꯤꯡꯅ VCꯒꯤ ꯃꯊꯛꯇ ꯁꯦꯟꯖꯥ ꯊꯨꯝꯖꯥꯒ ꯃꯔꯤ ꯂꯩꯅꯅ ꯂꯥꯟꯅ ꯁꯦꯜ ꯊꯨꯝ ꯁꯤꯖꯤꯟꯅꯕꯒꯤ ꯃꯔꯥꯜ ꯁꯤꯔꯤ꯫ ꯌꯨꯅꯤꯚꯔꯁꯤꯇꯤ ꯑꯁꯤꯗ ꯍꯧꯈꯤꯕ ꯅꯕꯦꯝꯕꯔꯒꯤ 29ꯗꯒꯤ ꯃꯍꯩꯔꯣꯏꯁꯤꯡꯅ ꯈꯣꯡꯖꯪ ꯆꯠꯊꯗꯨꯅ ꯂꯥꯛꯂꯤ꯫ ꯀꯦꯟꯗ꯭ꯔꯒꯤ ꯂꯩꯉꯥꯛꯅ ꯑꯊꯨꯕ ꯃꯇꯝꯗ ꯏꯔꯥꯡ ꯑꯁꯤ ꯀꯣꯛꯍꯟꯅꯅꯕ ꯊꯕꯛ ꯂꯧꯈꯠꯂꯛꯀꯅꯤ ꯍꯥꯏꯕꯒꯤ CMꯅ ꯊꯥꯖꯕ ꯊꯝꯂꯤ꯫ ꯂꯈꯤꯄꯨꯔ ꯑꯣꯟꯂꯥꯏꯟ ꯆꯦꯅꯦꯜ ꯑꯁꯤꯕꯨ ꯌꯦꯡꯕꯤꯔꯤꯕꯁꯤꯡꯅ ꯄꯥꯎ ꯑꯁꯤꯕꯨ ꯂꯥꯏꯛ ꯑꯃꯗꯤ ꯁꯦꯌꯔ ꯇꯧꯕꯤꯌꯨ ꯑꯃꯗꯤ ꯍꯧꯖꯤꯛ ꯐꯥꯎꯕ ꯆꯦꯅꯦꯜ ꯑꯁꯤꯕꯨ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯌꯨ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯔꯣꯡꯄꯨꯔ ꯃꯩꯔꯥ ꯀꯃꯤꯇꯤ ꯁꯤꯜꯆꯔꯒꯤ ꯃꯩꯔꯥ ꯄꯥꯏꯕꯤ ꯀꯜꯆꯔꯦꯜ ꯍꯣꯜ ꯎꯗꯥꯔꯕꯣꯟꯒꯤ MLAꯅ ꯁꯪꯒꯥꯈ꯭ꯔꯦ꯫ ꯂꯥꯛꯂꯤꯕ ꯅꯣꯡꯃꯥꯏꯖꯤꯡ ꯅꯨꯃꯤꯠꯇ ꯄꯣꯏꯂꯥꯄꯨꯜꯗ 14ꯁꯨꯕ ꯈ꯭ꯔꯤꯁꯃꯥꯁ ꯂꯤꯇꯔꯦꯔꯤ ꯁꯦꯃꯤꯅꯥꯔ ꯄꯥꯡꯊꯣꯛꯀꯗꯧꯔꯤ꯫ ꯅꯨꯃꯤꯠ ꯅꯤꯅꯤꯒꯤ ꯈꯣꯡꯆꯠꯇ ꯄ꯭ꯔꯙꯥꯟ ꯃꯟꯇ꯭ꯔꯤ ꯅꯔꯦꯟꯗ꯭ꯔ ꯃꯣꯗꯤ ꯂꯥꯛꯂꯤꯕ ꯗꯤꯁꯦꯝꯕꯔꯒꯤ 20 ꯑꯁꯥꯝꯗ ꯂꯥꯛꯀꯗꯧꯔꯤ꯫ ꯑꯋꯥꯡ ꯅꯣꯡꯄꯣꯛ ꯆꯥꯎꯈꯠ ꯊꯧꯔꯥꯡ ꯂꯣꯏꯁꯪ ꯗꯣꯅꯔꯅ ꯂꯝꯗꯝ ꯑꯁꯤꯒꯤꯗꯃꯛ ꯑꯆꯧꯕ ꯄ꯭ꯔꯣꯖꯦꯛ ꯑꯅꯤꯗ ꯑꯌꯥꯕ ꯄꯤꯈ꯭ꯔꯦ꯫ ꯔꯥꯖ꯭ꯌ ꯁꯚꯥꯗ ꯉꯔꯥꯡ ꯁꯦꯟꯇ꯭ꯔꯦꯜ ꯑꯦꯛꯁꯥꯏꯖ ꯑꯦꯃꯦꯟꯗꯃꯦꯟꯠ ꯕꯤꯜ ꯄꯥꯁ ꯇꯧꯈ꯭ꯔꯦ ꯑꯃꯁꯨꯡ ꯇꯦꯖꯄꯨꯔ ꯌꯨꯅꯤꯚꯔꯁꯤꯇꯤꯗ ꯃꯍꯩꯔꯣꯏꯁꯤꯡꯅ VC ꯂꯧꯊꯣꯛꯄꯒꯤ ꯏꯍꯧ ꯃꯈꯥ ꯇꯥꯅ ꯆꯠꯊꯈ꯭ꯔꯦ꯫ ꯂꯈꯤꯄꯨꯔ ꯑꯣꯟꯂꯥꯏꯟ ꯌꯨꯇ꯭ꯌꯨꯕ ꯆꯦꯅꯦꯜꯒꯤ ꯄꯥꯎ ꯁꯟꯗꯣꯛꯆꯕ ꯉꯁꯤꯒꯤ ꯑꯣꯏꯅꯗꯤ ꯃꯇꯥꯡ ꯑꯁꯤꯗ ꯂꯣꯏꯖꯔꯦ꯫